Hello everyone, welcome back to Bebina's Kitchen. ꯃꯌꯥꯝ, ꯆꯍꯤꯅ ꯂꯣꯏꯔꯝꯗꯥꯏꯁꯤꯒ ꯚꯤꯗꯤꯑꯣꯁꯦ ꯉꯔꯥꯡꯅ ꯂꯣꯏꯔꯕꯣꯏ ꯈꯜꯂꯨꯔꯦ꯫ ꯍꯦꯛꯇ ꯅꯪꯉꯔꯣꯏ ꯃꯇꯥꯗ ꯃꯈꯜ ꯃꯈꯜ ꯁꯦꯝꯃꯒ ꯍꯦꯛꯇ ꯊꯥꯡꯒꯠꯅꯤꯡꯕ ꯃꯌꯥꯝ꯫ ꯅꯤꯡꯊꯝꯊꯥꯅꯤꯅ ꯄꯥꯂꯛꯁꯦ ꯌꯥꯝꯅ ꯃꯔꯥꯡ ꯀꯥꯏꯅ ꯐꯪꯉꯦ꯫ ꯑꯗꯣ ꯅꯤꯡꯊꯝꯊꯥꯗ ꯄꯥꯂꯛ ꯆꯥꯍꯧꯗ꯭ꯔꯗꯤ ꯀꯔꯝ ꯀꯥꯟꯗ ꯆꯥꯗꯣꯏꯅꯣ ꯍꯥꯏꯅ ꯄꯥꯂꯛ ꯄꯅꯤꯔꯒꯤ ꯔꯦꯁꯤꯄꯤ ꯑꯃꯁꯨ ꯁꯦꯝꯖꯔꯦ, ꯃꯌꯥꯝꯗ ꯁꯤꯌꯥꯔ ꯇꯧꯖꯒꯦ꯫ ꯃꯌꯥꯝ ꯃꯄꯨꯡ ꯐꯥꯅ ꯌꯦꯡꯃꯤꯟꯅꯁꯤ꯫ ꯃꯌꯥꯝ, ꯄꯥꯂꯛꯁꯦ ꯉꯔꯥꯡ ꯂꯩꯔꯛꯄꯅꯦꯕꯀꯣ, ꯑꯗꯣ ꯅꯣꯡꯃ ꯃꯃꯥꯡꯗ ꯂꯩꯔꯛꯑꯕꯅꯤꯅ ꯈꯤꯇꯪ ꯂꯤꯊꯕ ꯑꯗꯨꯃꯥꯏꯅ ꯇꯧꯔꯦ꯫ ꯑꯗꯣ ꯑꯩ ꯄꯥꯂꯛꯁꯦ ꯄꯅꯤꯔꯒ ꯊꯣꯡꯗꯣꯏꯅꯤ, ꯄꯥꯂꯛ ꯄꯅꯤꯔ ꯊꯣꯡꯗꯣꯏꯅꯦꯕꯀꯣ꯫ ꯑꯗꯣ ꯄꯥꯂꯛꯁꯦ ꯁꯦꯡꯅ ꯃꯟꯗ꯭ꯔꯗꯤ ꯌꯥꯔꯣꯏ, ꯑꯗꯨꯅ ꯁꯤꯁꯦ ꯁꯦꯡꯅ ꯃꯟꯈꯤꯒꯦꯀꯣ꯫ ꯐꯖꯅ ꯃꯜꯂꯒ ꯆꯥꯝꯊꯣꯛꯑꯒ ꯐꯨꯠꯂꯅꯤ꯫ ꯐꯨꯠꯂꯒ ꯑꯩ ꯑꯁꯤꯁꯦ ꯏꯁꯤꯡ ꯑꯏꯪꯕꯗ ꯇꯤꯡꯉꯒ ꯉꯥꯏꯍꯥꯛ ꯊꯝꯃꯒ ꯊꯣꯡꯗꯣꯏꯅꯦꯕꯀꯣ꯫ ꯁꯤꯒ ꯄꯥꯂꯛꯁꯦ ꯈꯔ ꯃꯜꯂꯦꯕꯀꯣ, ꯃꯅꯥ ꯐꯖ ꯐꯖꯕꯁꯦ꯫ ꯑꯩ ꯃꯆꯩ ꯑꯃꯐꯥꯎ ꯂꯧꯗ꯭ꯔꯦ, ꯃꯆꯩꯁꯤꯡꯁꯦ ꯁꯤꯒ ꯂꯣꯏꯅ ꯂꯧꯊꯣꯛꯑꯒ ꯊꯝꯃꯦ꯫ ꯑꯁꯤꯗ ꯁꯨꯝ ꯃꯔꯛꯇ ꯐꯕꯁꯨ ꯌꯥꯎꯔꯤ꯫ ꯑꯗꯣ ꯁꯨꯃꯥꯏꯅ ꯐꯖ ꯐꯖꯕ ꯃꯅꯥꯁꯤꯡꯁꯦ ꯁꯨꯃꯥꯏꯅ ꯈꯜꯂꯦꯕꯀꯣ꯫ ꯌꯥꯝꯗꯤ ꯌꯥꯝꯃꯤ ꯉꯁꯥꯏ ꯃꯄꯨꯟꯗꯣ, ꯑꯗꯣ ꯂꯣꯏꯅꯗꯤ ꯇꯧꯗ꯭ꯔꯦ, ꯁꯤꯗꯁꯨ ꯈꯔ ꯂꯩꯃꯟꯒꯗꯕ꯫ ꯌꯥꯝꯅ ꯇꯧꯔꯒ ꯑꯁ ꯈꯛꯇꯪ ꯃꯜꯂꯦ꯫ ꯃꯜꯂꯒ ꯁꯤ ꯁꯦꯡꯅ ꯆꯥꯝꯊꯣꯛꯑꯒ ꯑꯩ ꯃꯤꯅꯤꯠ 2ꯒꯨꯝꯕ ꯑꯝꯇ ꯏꯁꯤꯡ ꯑꯁꯥꯕꯗ ꯐꯨꯠꯂꯨꯔꯒꯦ꯫ ꯁꯤꯗꯅ ꯉꯥ ꯑꯆꯧꯕ ꯑꯃ ꯊꯣꯡꯉꯦ, ꯂꯣꯏꯔꯦ ꯉꯥ ꯑꯆꯧꯕ ꯊꯣꯡꯕꯁꯦ꯫ ꯑꯗꯨꯒ ꯁꯤꯗꯅ ꯉꯥ ꯑꯆꯧꯕ ꯊꯣꯡꯕꯁꯦ ꯂꯣꯏꯔꯦꯀꯣ, ꯑꯗꯨꯒ ꯊꯥꯛꯆꯜꯂꯒꯦ꯫ ꯁꯤꯗ ꯏꯁꯤꯡꯁꯦ ꯁꯧꯒꯠꯂꯛꯑꯦ, ꯑꯗꯨꯒ ꯁꯤ ꯄꯥꯂꯛꯁꯦ ꯍꯥꯞꯆꯤꯜꯂꯅꯤ꯫ ꯄꯅꯤꯔ ꯄꯥꯂꯛ ꯑꯃ ꯊꯣꯡꯉꯅꯤ, ꯄꯥꯂꯛ ꯄꯅꯤꯔ ꯑꯃ ꯊꯣꯡꯉꯅꯤ꯫ ꯁꯤꯒ ꯃꯁꯔꯨꯝ ꯑꯃ ꯃꯦꯠꯂꯅꯤ, ꯃꯁꯔꯨꯝꯁꯦ ꯆꯥꯝꯗ꯭ꯔꯤ꯫ ꯁꯤꯅꯤ ꯃꯌꯥꯝ ꯉꯁꯤꯒꯤ ꯃꯊꯦꯜ꯫ ꯄꯥꯂꯛꯁꯦ ꯍꯥꯞꯆꯤꯜꯂꯦ, ꯏꯁꯤꯡꯁꯦ ꯁꯧꯒꯠꯂꯦꯀꯣ, ꯏꯁꯤꯡ ꯑꯁꯧꯕꯁꯤꯒ ꯄꯥꯂꯛꯁꯦ ꯍꯥꯞꯆꯤꯜꯂꯦ꯫ ꯑꯗꯨꯒ ꯁꯤ ꯉꯥꯏꯍꯥꯛꯇꯪ, ꯌꯥꯝ ꯀꯨꯏꯅ ꯐꯨꯠꯇꯣꯏ ꯅꯠꯇꯦꯕꯀꯣ꯫ ꯉꯥ ꯑꯃ ꯊꯣꯡꯉꯦ, ꯄꯥꯂꯛꯀ ꯄꯅꯤꯔꯒꯁꯦ ꯑꯃ ꯊꯣꯡꯉꯅꯤ꯫ ꯃꯁꯔꯨꯝꯁꯦ ꯑꯃ ꯃꯦꯠꯂꯅꯤ꯫ ꯑꯗꯨꯒ ꯃꯌꯥꯝ, ꯑꯁꯤꯒ ꯌꯥꯝ ꯃꯔꯨ ꯑꯣꯏꯕ ꯄꯣꯠ ꯑꯃ ꯄꯨꯊꯣꯔꯛꯏꯁꯦ ꯌꯦꯡꯉꯨ, ꯀꯩꯅꯣ ꯈꯪꯕ꯭ꯔꯥ ꯁꯦ? ꯁꯦ ꯕꯔꯞ, ꯕꯔꯞ꯫ ꯕꯔꯞ ꯑꯣꯜꯂꯦ ꯏꯁꯤꯡꯁꯦ꯫ ꯄꯥꯂꯛꯁꯦ ꯐꯨꯠꯄ ꯂꯣꯏꯔꯒ, ꯀꯣꯔꯁꯦꯠꯁꯦ ꯐꯨꯠꯄ ꯂꯣꯏꯔꯒ ꯁꯤ ꯏꯁꯤꯡ ꯑꯏꯪꯕꯁꯤꯒ ꯇꯤꯡꯁꯤꯜꯂꯒ ꯊꯝꯗꯣꯏꯅꯤ꯫ ꯑꯗꯣ ꯄꯥꯂꯛꯁꯦ ꯁꯨꯃꯥꯏꯅ ꯌꯥꯝ ꯀꯨꯏꯅ ꯐꯨꯠꯇꯣꯏ ꯅꯠꯇꯦ꯫ ꯄꯥꯂꯛ ꯃꯅꯥꯗꯅꯦ ꯊꯨꯝ ꯈꯖꯤꯛ ꯑꯃ ꯍꯥꯞꯄꯦ, ꯀꯩꯅꯣꯗꯤ ꯊꯨꯝꯁꯨ ꯈꯖꯤꯛ ꯍꯥꯞꯄꯦꯕ ꯑꯩꯅ ꯐꯨꯠꯂꯤꯁꯦ꯫ ꯄꯥꯂꯛ ꯃꯅꯥꯁꯦ ꯇꯤꯟꯅ ꯄꯧꯒꯟꯗꯕꯅꯦꯕꯀꯣ꯫ ꯆꯥꯝꯕꯨꯗꯤ, ꯃꯟꯕꯕꯨꯗꯤ ꯐꯖꯅ ꯁꯦꯡꯅ ꯃꯜꯂꯤ, ꯑꯗꯨꯒ ꯆꯥꯝꯕꯁꯨ ꯐꯖꯅ ꯆꯥꯝꯃꯦ ꯑꯣꯏꯔꯒꯁꯨꯅꯦ꯫ ꯑꯗꯣ ꯍꯧꯖꯤꯛ ꯑꯩ ꯑꯁꯤꯁꯦ ꯉꯥꯏꯍꯥꯛ ꯐꯨꯠꯄ ꯂꯣꯏꯔꯒ ꯁꯤ ꯃꯩꯁꯦ ꯊꯤꯡꯖꯤꯜꯂꯒꯦ꯫ ꯑꯗꯨꯒ ꯃꯅꯥꯁꯦ ꯑꯃꯨꯛ ꯂꯧꯊꯣꯛꯑꯅꯤ꯫ ꯂꯧꯊꯣꯛꯑꯒ ꯍꯧꯖꯤꯛ ꯑꯩ ꯇꯧꯔꯤꯁꯦ ꯁꯤ ꯁꯥꯏꯠꯇ ꯉꯥꯛꯇꯪ ꯊꯝꯈꯤꯒꯦꯀꯣ꯫ ꯃꯅꯥꯁꯦ ꯑꯁꯤ ꯉꯥꯏꯍꯥꯛ ꯂꯧꯊꯣꯛꯑꯒꯅꯦ꯫ ꯁꯥꯏ꯫ ꯂꯧꯊꯣꯛꯑꯒꯅꯦ, ꯃꯔꯛꯀꯤ ꯏꯁꯤꯡꯁꯦ ꯉꯥꯛꯇꯪ ꯄꯨꯡꯈꯥꯏꯃꯨꯛ ꯇꯤꯡꯉ ꯊꯝꯒꯦ꯫ 15 ꯃꯤꯅꯤꯠ ꯅꯠꯇ꯭ꯔꯒ 30 ꯃꯤꯅꯤꯠꯁ ꯇꯤꯡꯉꯒ ꯌꯥꯅꯤ꯫ ꯍꯧꯖꯤꯛ ꯂꯧꯊꯣꯛꯈ꯭ꯔꯦ ꯃꯍꯤꯗꯣ꯫ ꯍꯧꯖꯤꯛ ꯑꯁꯤꯒꯤ ꯑꯏꯪꯕ ꯕꯔꯞ ꯁꯦꯝꯕ ꯏꯁꯤꯡꯁꯦ ꯍꯩꯖꯤꯜꯂꯒꯦ꯫ ꯕꯔꯞ ꯐꯖꯅ ꯕꯔꯞ, ꯆꯤꯜ ꯋꯥꯇꯔꯅꯦꯕꯀꯣ꯫ ꯌꯥꯝꯅ ꯕꯔꯞꯁꯤ ꯊꯣꯛꯄ ꯌꯥꯗꯦ꯫ ꯕꯔꯞꯁꯦ ꯈꯨꯂꯦꯟꯕꯅꯤꯀꯣ꯫ ꯋꯥꯎ꯫ ꯁꯦ꯫ ꯁꯤ ꯂꯣꯏꯔꯁꯦ꯫ ꯊꯥꯗꯗꯣꯏꯅꯤ ꯁꯨꯃꯥꯏꯅ꯫ ꯑꯁꯤꯁꯦ ꯑꯏꯪꯕꯁꯤꯡꯁꯤꯗ ꯊꯥꯗꯈꯤꯒꯦ ꯍꯥꯟꯅ ꯁꯤꯁꯦ꯫ ꯊꯥꯗꯔꯒꯀꯣ꯫ ꯁꯤꯁꯦ ꯁꯨꯃꯥꯏꯅ ꯊꯥꯗꯔꯦ꯫ ꯉꯥꯏꯍꯥꯛ ꯇꯤꯡꯁꯤꯜꯂꯒ ꯈꯨꯝꯖꯤꯜꯂ ꯊꯝꯒꯦ꯫ ꯇꯤꯡꯉꯦꯀꯣ꯫ ꯆꯤꯜ ꯋꯥꯇꯔꯁꯤꯒ ꯇꯤꯡꯉꯒ ꯊꯝꯃꯦ ꯉꯥꯏꯍꯥꯛꯀꯣ꯫ ꯑꯗꯨꯒ ꯍꯧꯖꯤꯛ ꯑꯁꯤꯒ ꯑꯩꯕꯨ ꯄꯅꯤꯔꯁꯨ ꯁꯤꯗ ꯂꯩꯔꯦ꯫ ꯄꯅꯤꯔ ꯃꯁꯔꯨꯝꯗꯣ ꯁꯤꯒ ꯁꯦꯡꯅ ꯆꯥꯝꯊꯣꯛꯑꯦ꯫ ꯑꯥꯂꯨꯗꯨꯁꯨ ꯁꯨꯃꯥꯏꯅ ꯇꯧꯔꯒ ꯄꯤꯁ ꯄꯤꯁ ꯁꯦꯝꯃꯦꯕꯀꯣ꯫ ꯃꯣꯔꯣꯛ ꯑꯇꯦꯛꯄꯁꯦ ꯈꯔ ꯍꯥꯞꯆꯤꯜꯂꯒꯦ꯫ ꯑꯁꯤꯁꯦ ꯁꯨꯝ ꯐꯨꯠꯂꯁꯨ ꯌꯥꯏ, ꯑꯗꯣ ꯑꯩ ꯁꯤꯁꯦ ꯃꯥꯏꯀ꯭ꯔꯣꯋꯦꯞꯇ ꯑꯝꯇ ꯃꯨꯜꯍꯜꯂꯒꯦ꯫ ꯁꯤ ꯍꯥꯞꯆꯤꯟꯈ꯭ꯔꯦꯕꯀꯣ꯫ ꯍꯧꯖꯤꯛ ꯑꯣꯟ ꯇꯧꯔꯒꯦ꯫ ꯄꯥꯂꯛꯁꯦ ꯐꯖꯅ ꯁꯨꯃꯥꯏꯅ ꯁꯨꯝꯗꯣꯛꯑꯒ ꯃꯤꯛꯆꯔ ꯖꯥꯔꯁꯤꯗ ꯑꯃꯨꯛ ꯍꯥꯞꯆꯤꯜꯂꯁꯤ꯫ ꯁꯤ ꯃꯣꯔꯣꯛ ꯑꯇꯦꯛꯄꯁꯦ ꯑꯅꯤꯈꯛ ꯁꯨꯝ ꯍꯥꯞꯆꯤꯜꯂꯒ ꯑꯁꯦ ꯄꯨꯔꯥ ꯕ꯭ꯂꯦꯟ ꯇꯧꯊꯣꯛꯑꯅꯦꯕꯀꯣ꯫ ꯑꯗꯣ ꯉꯁꯥꯏ ꯑꯩꯅ ꯃꯥꯏꯀ꯭ꯔꯣꯋꯦꯞꯇ ꯃꯁꯔꯨꯝ ꯀꯩꯅꯣ ꯇꯧꯍꯟ ꯃꯨꯜꯍꯟꯕꯗꯣ ꯁꯤꯁꯨ ꯐꯖꯅ ꯃꯨꯜꯂꯦ꯫ ꯁꯨꯃꯥꯏꯅ ꯀꯪꯅ ꯃꯦꯠꯄ ꯍꯥꯎꯔꯤ꯫ ꯄꯥꯂꯛꯁꯦ ꯐꯖꯅ ꯇꯛꯑꯦꯀꯣ꯫ ꯁꯪꯇ꯭ꯔꯤꯛ ꯁꯪꯉꯦ꯫ ꯈꯥꯡꯗ ꯍꯥꯞꯆꯤꯜꯂ ꯊꯣꯡꯒꯗꯇ ꯉꯥꯏꯔꯦ꯫ ꯑꯗꯣ ꯍꯧꯖꯤꯛ ꯑꯩꯀꯣ ꯁ꯭ꯇꯤꯜꯒꯤ ꯐ꯭ꯔꯥꯏ ꯄꯦꯟ ꯑꯃ ꯊꯥꯡꯒꯠꯂꯦ, ꯁꯨꯝ ꯈꯥꯡ ꯑꯣꯏꯕꯁꯨ ꯌꯥꯕꯗ꯫ ꯑꯗꯨꯒ ꯑꯩꯅ ꯘꯤ ꯈꯔ ꯍꯥꯞꯆꯤꯜꯂꯒ, ꯖꯤꯔꯥ ꯈꯔ ꯍꯥꯞꯆꯤꯜꯂꯦ, ꯑꯗꯨꯒ ꯑꯣꯅꯤꯌꯟ ꯈꯔ ꯆꯣꯞ ꯇꯧꯔꯒ ꯊꯝꯕ ꯑꯗꯨꯃꯨꯛ ꯍꯥꯞꯆꯤꯜꯂꯦ꯫ ꯑꯁꯤꯁꯦ ꯉꯥꯏꯍꯥꯛ ꯉꯧꯔꯅꯤ꯫ ꯉꯥꯏꯍꯥꯛ ꯉꯧꯔꯒ ꯇꯤꯜꯍꯧꯁꯤꯅ ꯍꯥꯏꯐꯦꯠ ꯃꯨꯜꯂꯦ ꯍꯥꯏꯕ ꯀꯥꯟꯗꯣ ꯑꯗꯨ ꯐꯥꯎꯕꯗ ꯉꯧꯔꯒꯦ꯫ ꯉꯧꯔꯛꯑꯒ ꯑꯃꯨꯛꯀ ꯑꯃꯨꯛ ꯑꯩꯅ ꯅꯥꯀꯟꯗꯅꯦꯀꯣ ꯆꯅꯝꯒ ꯁꯤꯡꯒ ꯈꯖꯤꯛ ꯑꯃ ꯇꯛꯈꯥꯏꯔꯒ ꯊꯝꯃꯦꯕꯀꯣ, ꯌꯥꯝꯅꯕꯨꯗꯤ ꯅꯠꯇꯦ꯫ ꯑꯗꯨꯗ ꯑꯃꯨꯛ ꯍꯥꯞꯆꯤꯜꯂꯒ ꯉꯥꯏꯍꯥꯛ ꯑꯃꯨꯛ ꯉꯧꯃꯤꯟꯅꯔꯒꯦ꯫ ꯆꯅꯝꯒ ꯁꯤꯡꯁꯤ ꯑꯃꯨꯛ ꯍꯥꯞꯆꯤꯜꯂꯦ꯫ ꯑꯁꯤꯁꯨ ꯉꯥꯏꯍꯥꯛ ꯉꯧꯔꯅꯤ꯫ ꯁꯤ ꯃꯆꯨꯁꯦ ꯂꯩꯁꯜꯂꯛꯑꯦꯕꯀꯣ, ꯍꯥꯏꯐꯦꯠ ꯕ꯭ꯔꯥꯎꯟ ꯀꯂꯔ ꯑꯣꯏꯔꯛꯑꯦ꯫ ꯑꯗꯨꯒ ꯑꯃꯨꯛꯀ ꯑꯃꯨꯛ ꯇꯣꯃꯦꯇꯣ ꯑꯃꯈꯛ ꯑꯩꯅ ꯁꯨꯃꯥꯏꯅ ꯇꯛꯈꯥꯏꯔꯒ ꯊꯝꯃꯦꯕꯀꯣ꯫ ꯇꯣꯃꯦꯇꯣꯁꯤꯁꯨ ꯍꯥꯞꯆꯤꯜꯂꯒ ꯉꯥꯏꯍꯥꯛ ꯉꯧꯔꯦ꯫ ꯇꯣꯃꯦꯇꯣꯗꯒꯤ ꯊꯣꯛꯂꯛꯄ ꯃꯍꯤꯁꯦ ꯆꯨꯞꯁꯟꯈꯤꯅ ꯈꯔ ꯈꯔ ꯀꯪꯁꯤꯜꯂꯛꯑꯦ ꯍꯥꯏꯕ ꯀꯥꯟꯗꯨꯒꯅꯦꯀꯣ, ꯌꯥꯏꯉꯪꯒ ꯖꯤꯔꯥ ꯑꯁꯨꯕ, ꯃꯣꯔꯣꯛ ꯑꯁꯨꯕ ꯑꯃꯨꯛ ꯈꯔ ꯈꯔ ꯍꯥꯞꯆꯤꯜꯂꯁꯦꯕꯀꯣ ꯑꯩꯈꯣꯏ ꯃꯁꯥꯂꯥꯁꯦ꯫ ꯁꯨꯝ ꯑꯩꯗꯤ ꯗꯦꯁꯤ ꯃꯁꯥꯂꯥ ꯉꯥꯛꯇꯅꯤ ꯑꯩꯅ ꯍꯥꯞꯄꯤꯁꯦ, ꯏꯆꯝ ꯆꯝꯕ꯫ ꯌꯥꯏꯉꯪ ꯑꯁꯨꯕ, ꯖꯤꯔꯥ ꯑꯁꯨꯕ, ꯃꯣꯔꯣꯛ ꯑꯁꯨꯕ, ꯐꯗꯤꯒꯣꯝ ꯃꯔꯨ ꯑꯁꯨꯕꯗꯣ, ꯑꯗꯨꯗꯣ ꯍꯥꯞꯆꯤꯜꯂꯒ ꯑꯁꯤꯁꯦ ꯍꯥꯏꯐꯦꯠꯇꯪ ꯉꯧꯔꯦ꯫ ꯑꯗꯣ ꯑꯁꯤ ꯃꯁꯥꯂꯥꯁꯦ ꯍꯥꯞꯆꯤꯜꯂꯒꯗꯤ ꯇꯣꯃꯦꯇꯣꯒꯤ ꯃꯍꯤꯁꯦ ꯆꯨꯞꯁꯟꯈꯤꯅ ꯀꯪꯁꯜꯂꯦꯕꯀꯣ꯫ ꯑꯗꯣ ꯁꯨꯃꯥꯏꯅ ꯀꯪꯁꯜꯂꯛꯑꯦ꯫ ꯀꯪꯉꯕꯅꯤꯅ ꯈꯤꯇꯪ ꯃꯁꯥꯂꯥꯗꯣ ꯈꯤꯇꯪ ꯄꯦꯇꯛ ꯂꯩꯅꯕꯒꯤ ꯍꯥꯏꯗꯨꯅꯅꯦꯀꯣ, ꯏꯁꯤꯡ ꯈꯤꯇꯪ ꯍꯥꯞꯆꯤꯜꯂꯒ ꯑꯃꯨꯛꯀ ꯑꯃꯨꯛ ꯃꯁꯥꯂꯥꯁꯦ ꯑꯃꯨꯛ ꯉꯧꯔꯦ꯫ ꯁꯨꯃꯥꯏꯅ ꯏꯁꯤꯡꯁꯦ ꯈꯖꯤꯛ ꯑꯃ ꯍꯥꯞꯆꯤꯜꯂꯒ ꯉꯥꯏꯍꯥꯛ ꯉꯧꯔꯅꯤ꯫ ꯑꯗꯣ ꯌꯥꯝꯅꯗꯤ ꯍꯥꯎꯕꯅꯤꯀꯣ, ꯁꯨꯃꯥꯏꯅ ꯄꯥꯂꯛ ꯄꯅꯤꯔ ꯊꯣꯡꯕꯁꯦ ꯃꯌꯥꯝ ꯍꯥꯎꯋꯤ꯫ ꯃꯌꯥꯝꯁꯨ ꯁꯨꯃꯥꯏꯅ ꯊꯣꯡꯕ꯭ꯔꯥ? ꯑꯗꯨꯒ ꯍꯧꯖꯤꯛ ꯁꯨꯃꯥꯏꯅ ꯉꯧꯔ ꯃꯇꯨꯡꯗ ꯉꯁꯥꯏ ꯑꯩꯅ ꯄꯥꯂꯛ ꯇꯛꯈꯥꯏꯔꯒ ꯊꯝꯈꯤꯕꯗꯣ, ꯑꯗꯨꯒꯤ ꯄꯥꯂꯛ ꯃꯍꯤꯗꯣ ꯍꯩꯖꯤꯜꯂꯅꯤ꯫ ꯌꯥꯝ ꯌꯥꯡꯅꯁꯨ ꯂꯣꯏꯀꯣ꯫ ꯍꯥꯎꯁꯨ ꯌꯥꯝꯅ ꯍꯥꯎꯋꯦꯕꯀꯣ꯫ ꯃꯆꯨꯁꯦ ꯐꯖꯗ꯭ꯔꯥ? ꯄꯥꯂꯛ ꯄꯅꯤꯔ ꯑꯁꯦ ꯄꯥꯂꯛꯀꯤ ꯃꯆꯨꯁꯦ ꯐꯖꯔꯒꯅꯦꯕꯀꯣ ꯍꯥꯎꯔꯤꯁꯦ꯫ ꯑꯗꯣ ꯁꯨꯃꯥꯏꯅ ꯇꯧꯅ ꯄꯥꯂꯛꯁꯦ ꯍꯥꯞꯆꯤꯜꯂꯒ ꯑꯃꯨꯛ ꯉꯥꯏꯍꯥꯛ ꯉꯧꯃꯤꯟꯅꯔꯁꯤ꯫ ꯄ꯭ꯔꯤꯛ ꯄ꯭ꯔꯤꯛ ꯁꯧꯒꯠꯂꯦꯕꯀꯣ꯫ ꯁꯧꯒꯠꯂꯒ ꯈꯤꯇꯪ ꯇꯦꯡꯁꯤꯜꯂꯒ ꯃꯍꯤ ꯑꯣꯏ ꯀꯔꯤ ꯑꯣꯏ ꯈꯤꯇꯪ ꯍꯥꯞꯆꯤꯜꯂꯦ꯫ ꯑꯗꯣ ꯃꯍꯤꯗꯤ ꯌꯥꯝꯅ ꯂꯥꯡꯒꯗꯕ ꯅꯠꯇꯦꯕꯀꯣ ꯄꯥꯂꯛ ꯄꯅꯤꯔ ꯍꯥꯏꯁꯤꯗꯤ꯫ ꯑꯗꯨꯅ ꯑꯁꯤꯒꯤ ꯃꯍꯤꯁꯤꯅ ꯀꯪꯕꯗ ꯑꯁꯤꯒ ꯑꯗꯨꯐꯥꯎꯕꯗ ꯉꯥꯏꯍꯥꯛ ꯉꯧꯕꯣꯏ ꯇꯧꯅ ꯉꯧꯔꯒꯦ꯫ ꯍꯧꯖꯤꯛ ꯑꯃꯨꯛꯀꯣ ꯃꯌꯥꯝ ꯊꯨꯝꯁꯦ ꯑꯩꯅ ꯆꯥꯒꯗꯕ ꯆꯥꯡꯒꯤ ꯃꯇꯨꯡ ꯏꯟꯅ ꯈꯔ ꯑꯃ ꯍꯥꯞꯆꯤꯜꯂꯦ꯫ ꯑꯗꯨꯒ ꯍꯤꯟꯖꯥꯡ ꯃꯍꯤꯁꯦ ꯄꯤꯗꯤꯛ ꯄꯤꯗꯤꯛ ꯁꯧꯔꯤꯁꯤꯅꯦꯕꯀꯣ꯫ ꯑꯗꯣ ꯁꯨꯃꯥꯏꯅ ꯑꯣꯠꯈꯥꯏꯔꯅꯤ꯫ ꯍꯤꯟꯖꯥꯡꯁꯦ ꯂꯣꯏꯁꯤꯜꯂꯛꯑꯕꯅꯦꯕꯀꯣ, ꯃꯨꯟꯕꯒꯤ ꯆꯥꯡꯁꯦ ꯑꯣꯏꯁꯜꯂꯦ꯫ ꯑꯗꯨꯅ ꯅꯥꯀꯟꯗ ꯑꯩꯅ ꯄꯅꯤꯔꯒꯤ ꯀ꯭ꯌꯨꯕ ꯈꯔ ꯁꯦꯝꯃꯒ ꯊꯝꯃꯦꯕꯀꯣ, ꯑꯁꯤꯁꯨ ꯑꯃꯨꯛ ꯁꯨꯃꯥꯏꯅ ꯇꯧꯔꯒ ꯍꯥꯞꯆꯤꯜꯂꯦ꯫ ꯃꯌꯥꯝ ꯁꯨꯃꯥꯏꯅ ꯊꯣꯡꯅꯕ꯭ꯔꯥ? ꯑꯗ ꯍꯥꯎꯗꯤ ꯌꯥꯝ ꯍꯥꯎꯋꯤꯀꯣ ꯁꯨꯃꯥꯏꯅ ꯊꯣꯡꯕꯁꯦ꯫ ꯃꯌꯥꯝꯁꯨ ꯇ꯭ꯔꯥꯏ ꯇꯧꯕꯤꯌꯨ꯫ ꯑꯗꯣ ꯑꯩꯅ ꯊꯣꯡꯉꯤꯁꯤꯁꯨ ꯍꯥꯎꯒꯗꯕ ꯃꯥꯟꯕ꯭ꯔꯥ ꯍꯥꯏꯕꯤꯔꯛꯑꯣꯀꯣ꯫ ꯄꯅꯤꯔꯁꯤ ꯑꯃꯨꯛ ꯑꯣꯠꯈꯥꯏꯔꯦ꯫ ꯄꯅꯤꯔꯁꯤ ꯑꯣꯠꯈꯥꯏꯔꯒꯀꯣ ꯌꯥꯝꯅ ꯀꯨꯏꯅ ꯐꯨꯠꯂꯔꯣꯏ, ꯍꯥꯏꯗꯤ ꯑꯩꯗꯤ ꯍꯥꯎꯇꯦꯕꯀꯣ, ꯃꯤ ꯃꯤ ꯑꯄꯥꯝꯕ ꯍꯥꯏꯇꯥꯔꯦꯀꯣ꯫ ꯄꯅꯤꯔꯁꯦ ꯌꯥꯝꯅ ꯀꯨꯏꯅ ꯐꯨꯠꯂꯒꯅꯦ ꯄꯅꯤꯔꯁꯦ ꯀꯟꯁꯤꯟꯕꯗꯧꯅ ꯇꯧꯔꯦꯕꯀꯣ꯫ ꯑꯗꯨꯅꯤ꯫ ꯑꯗꯨꯒ ꯄꯅꯤꯔꯁꯦ ꯉꯥꯏꯍꯥꯛ ꯐꯨꯠꯂꯕ ꯃꯇꯨꯡꯗ ꯍꯧꯖꯤꯛ ꯑꯩꯅ ꯁꯤꯒ ꯍꯥꯞꯆꯤꯟꯗꯣꯏꯁꯦ ꯀꯁꯇꯨꯔꯤ ꯃꯦꯊꯤꯗꯣ, ꯑꯗꯨꯗꯣ ꯈꯔ ꯑꯃ ꯆꯥꯏꯁꯤꯜꯂꯒꯦ꯫ ꯀꯁꯇꯨꯔꯤ ꯃꯦꯊꯤꯁꯦ ꯆꯥꯏꯁꯤꯜꯂꯒ ꯉꯥꯏꯍꯥꯛ ꯑꯣꯠꯈꯥꯏꯔꯅꯤꯀꯣ꯫ ꯑꯗꯣ ꯑꯣꯠꯈꯥꯏꯔ ꯃꯇꯨꯡꯗ ꯑꯩꯅ ꯂꯥꯁꯇ ꯌꯥꯝꯅ ꯑꯍꯥꯎꯕ ꯄꯣꯠ ꯑꯃ ꯍꯥꯞꯇꯣꯏꯅꯤ꯫ ꯑꯗꯨꯗꯤ ꯀꯩꯅꯣ ꯍꯥꯏꯅ ꯍꯥꯏꯕꯗꯀꯣ, ꯑꯃꯨꯜꯒꯤ ꯐ꯭ꯔꯦꯁ ꯀ꯭ꯔꯤꯝꯁꯦ ꯑꯩꯉꯣꯟꯗ ꯁꯨꯝ ꯀꯦꯛ ꯁꯥꯕꯒꯤ ꯂꯩꯌꯦꯕꯀꯣ꯫ ꯑꯗꯨꯗꯨꯅ ꯑꯃꯨꯜ ꯐ꯭ꯔꯦꯁ ꯀ꯭ꯔꯤꯝꯁꯦ ꯁꯨꯃꯥꯏꯅ ꯇꯧꯅ ꯆꯥꯃꯁ ꯑꯃ ꯂꯧꯔꯦ꯫ ꯆꯥꯃꯁ ꯑꯆꯧꯕꯗꯨꯅꯦꯕꯀꯣ꯫ ꯑꯁꯤꯃꯨꯛ ꯍꯥꯞꯆꯤꯜꯂꯒ ꯁꯨꯃꯥꯏꯅ ꯑꯣꯠꯈꯥꯏꯔꯅꯤ꯫ ꯑꯣꯠꯈꯥꯏꯔꯒꯗꯤ ꯃꯩꯁꯦ ꯑꯣꯐ ꯇꯧꯔꯒ ꯏꯟꯖꯥꯡꯁꯦ ꯂꯣꯏꯔꯅꯦꯕ꯫ ꯃꯨꯊꯠꯂꯒꯦ꯫ ꯑꯗꯣ ꯍꯤꯟꯖꯥꯡꯁꯦ ꯂꯣꯏꯔꯕꯅꯤꯅ ꯃꯌꯥꯝ ꯈꯥꯏꯗꯣꯛꯅꯕꯒꯤ ꯇꯧꯔꯦ꯫ ꯃꯌꯥꯝ ꯇꯟꯒ ꯆꯥꯕꯗ ꯍꯥꯎꯔꯣꯏꯗ꯭ꯔꯥ ꯌꯦꯡꯉꯨꯁꯦ꯫ ꯑꯗꯣ ꯉꯁꯤꯗꯤ ꯑꯩ ꯆꯥꯛꯀꯅꯦꯕ ꯆꯥꯗꯣꯔꯤꯁꯦ꯫ ꯄꯅꯤꯔ ꯊꯣꯡꯕꯁꯨ ꯂꯩꯔꯦ, ꯄꯥꯂꯛ ꯄꯅꯤꯔ, ꯉꯥꯆꯧ ꯊꯣꯡꯕ, ꯉꯥ ꯃꯔꯤꯡꯈꯥ ꯉꯧꯕ, ꯑꯁꯤꯅ ꯃꯁꯔꯨꯝꯒ ꯑꯂꯨꯒ ꯃꯦꯠꯄꯗꯣ ꯑꯗꯨꯝꯁꯨ ꯂꯩꯔꯦ ꯃꯌꯥꯝ꯫ ꯑꯁꯤ ꯉꯥꯁꯦ ꯑꯃꯐꯥꯎ ꯃꯔꯨ ꯌꯥꯎꯗꯕꯅꯦ, ꯃꯌꯥꯝ ꯃꯔꯨꯁꯨ ꯑꯗꯨꯝ ꯌꯥꯎꯋꯦꯕ꯫ ꯑꯩ ꯑꯃꯨꯛ ꯏꯪꯕ꯫ ꯏꯟꯖꯥꯡ ꯃꯌꯥꯝꯁꯦ ꯂꯣꯏꯅ ꯍꯥꯎꯔꯦ꯫ ꯉꯁꯤꯒꯤꯗꯤ ꯕꯥꯏ꯫ ꯑꯩꯒꯤ ꯆꯦꯅꯦꯜꯁꯦ ꯂꯥꯏꯛ, ꯁꯤꯌꯔ, ꯁꯕꯁꯀ꯭ꯔꯥꯏꯕ ꯇꯧꯔ ꯁꯞꯄꯣꯔꯠ ꯇꯧꯕꯤꯔꯝꯃꯨ꯫ Thank you.